ꯏꯟꯗꯤꯌꯥꯒꯤ ꯁ꯭ꯄꯦꯁ ꯃꯤꯁꯟ ꯑꯃ ꯑꯣꯏꯔꯤꯕ ꯒꯒꯟꯌꯥꯟ ꯃꯤꯁꯟ ꯑꯁꯤ ꯁꯦꯝꯕꯗ ꯀꯔꯝꯅ ꯆꯥꯎꯊꯣꯛꯆꯅꯤꯡꯉꯥꯏ ꯑꯣꯏꯔꯤꯕ ꯃꯤꯁꯟ ꯑꯃ ꯑꯣꯏꯔꯤꯕꯅꯣ? ꯚꯤꯗꯤꯑꯣ ꯑꯁꯤꯗꯒꯤ ꯃꯌꯥꯝ ꯄꯨꯟꯅ ꯈꯪꯃꯤꯟꯅꯈꯤꯁꯤ꯫ ꯒꯒꯟꯌꯥꯟ ꯃꯤꯁꯟ ꯑꯁꯤ 2024ꯒꯤ ꯖꯨꯂꯥꯏ 24ꯗ ꯑꯟꯀ꯭ꯔꯤꯎꯗ ꯇꯦꯁ ꯐ꯭ꯂꯥꯏꯠ ꯇꯧꯒꯅꯤ ꯍꯥꯏꯅ ꯄꯥꯅꯔꯤꯕ ꯀ꯭ꯔꯤꯎ ꯃꯦꯝꯕꯔ ꯑꯍꯨꯝꯅ ꯁꯥꯕ ꯅꯨꯃꯤꯠ 3ꯅꯤꯒꯤ ꯈꯣꯡꯆꯠ ꯑꯣꯏꯒꯗꯧꯔꯤꯕ ꯁ꯭ꯄꯦꯁ ꯃꯤꯁꯟ ꯑꯃꯅꯤ꯫ ꯒꯒꯟ ꯍꯥꯏꯕꯗꯤ ꯁ꯭ꯄꯦꯁ ꯍꯥꯏꯕꯅꯤ, ꯑꯗꯨꯒ ꯌꯥꯟ ꯍꯥꯏꯔꯤꯕ ꯑꯁꯤꯅ ꯑꯦꯁꯇ꯭ꯔꯣꯅꯠꯁꯤꯡꯕꯨ ꯁ꯭ꯄꯦꯁꯇ ꯄꯨꯗꯨꯅ ꯆꯠꯀꯗꯧꯔꯤꯕ ꯚꯤꯍꯤꯀꯜ ꯑꯗꯨꯕꯨꯅꯤ꯫ ꯃꯌꯥꯝ ꯑꯗꯨꯕꯨ ꯒꯒꯟꯌꯥꯟ ꯃꯤꯁꯟꯒꯤ ꯇꯣꯇꯦꯜ ꯕꯖꯦꯠ ꯑꯁꯤ ꯀꯌꯥꯅꯣ ꯈꯪꯕꯤꯕ꯭ꯔꯥ? 2019ꯗ ꯃꯁꯤꯒꯤ ꯑꯦꯁꯇꯤꯃꯦꯇꯦꯗ ꯕꯖꯦꯠ ꯑꯁꯤ 9,023 ꯀꯔꯣꯔ ꯑꯣꯏꯒꯅꯤ ꯍꯥꯏꯔꯤ, ꯍꯥꯏꯕꯗꯤ 1.2 ꯕꯤꯂꯤꯌꯟ US ꯗꯣꯂꯔꯅꯤ꯫ ꯃꯁꯤ 2024 ꯌꯧꯔꯛꯄ ꯑꯁꯤꯗ ꯃꯍꯥꯛꯀꯤ ꯑꯦꯁꯇꯤꯃꯦꯇꯦꯗ ꯚꯦꯂꯨ ꯑꯁꯤ 10,000 ꯀꯔꯣꯔ ꯑꯣꯏꯔꯤ꯫ ꯃꯁꯤꯗ ꯑꯇꯣꯞꯄ ꯀꯟꯇ꯭ꯔꯤ ꯀꯌꯥ ꯑꯃꯅ ꯃꯤ ꯌꯥꯎꯕ ꯁ꯭ꯄꯦꯁ ꯃꯤꯁꯟ ꯀꯌꯥ ꯑꯃ ꯁꯦꯝꯕꯗ ꯄꯩꯁꯥ ꯀꯌꯥꯝ ꯌꯥꯝꯅ ꯆꯪꯕꯒꯦ ꯍꯥꯏꯕ ꯑꯁꯤꯁꯨ ꯈꯪꯕꯤꯕ꯭ꯔꯥ? USAꯅ 1960sꯇ ꯑꯍꯥꯟꯕ ꯑꯣꯏꯅ ꯃꯤ ꯌꯥꯎꯕ ꯁ꯭ꯄꯦꯁ ꯃꯤꯁꯟ ꯁꯦꯝꯈꯤꯕ ꯑꯁꯤ ꯑꯦꯄꯣꯂꯣ 11 ꯑꯁꯤꯅꯤ꯫ ꯃꯁꯤꯗ USAꯅ 1960ꯗꯒꯤꯅ 1973 ꯐꯥꯎꯕ ꯑꯁꯤꯗ US dollar 25.8 billion ꯆꯪꯈꯤ꯫ ꯃꯁꯤ 2020 ꯑꯁ꯭ꯋꯥꯏꯗ ꯁꯦꯝꯕ ꯑꯣꯏꯕ ꯇꯥꯔꯒꯗꯤ US dollar 257 billion ꯆꯪꯒꯗꯧꯔꯤꯕꯅꯤ꯫ ꯔꯁꯤꯌꯥꯒꯤ ꯃꯤ ꯌꯥꯎꯕ ꯑꯥꯎꯇꯔ ꯁ꯭ꯄꯦꯁ ꯃꯤꯁꯟ ꯑꯁꯤ 1959ꯗ ꯂꯣꯟꯆ ꯇꯧꯈꯤꯕꯅꯤ꯫ ꯃꯁꯤꯗ ꯆꯪꯂꯤꯕ ꯕꯖꯦꯠ ꯑꯁꯤꯅ US dollar 30 billion. ꯑꯗꯨꯕꯨ ꯃꯁꯤ ꯍꯧꯖꯤꯛ ꯍꯧꯖꯤꯛ ꯑꯣꯏꯕ ꯇꯥꯔꯒꯗꯤ 300 ꯕꯤꯂꯤꯌꯟ US ꯗꯣꯂꯔꯒꯤ ꯆꯥꯡꯗ ꯆꯪꯒꯗꯧꯔꯤꯕꯅꯤ꯫ ꯑꯗꯨꯒ ꯆꯩꯅꯥꯅꯁꯨ 2003ꯗ ꯃꯈꯣꯏꯒꯤ ꯃꯤ ꯌꯥꯎꯕ ꯃꯦꯟ ꯁ꯭ꯄꯦꯁ ꯃꯤꯁꯟ ꯑꯁꯤ ꯁꯦꯝꯕꯗ 1 ꯕꯤꯂꯤꯌꯟ US dollar ꯆꯪꯈꯤ ꯍꯥꯏꯔꯤ꯫ ꯑꯗꯨꯕꯨ ꯃꯁꯤ ꯍꯧꯖꯤꯛ ꯍꯧꯖꯤꯛꯃꯛ ꯑꯣꯏꯕ ꯇꯥꯔꯒꯗꯤ 1.6 ꯕꯤꯂꯤꯌꯟ US dollar ꯆꯪꯒꯅꯤ ꯍꯥꯏꯅꯁꯨ ꯄꯥꯅꯔꯤ꯫ ꯑꯗꯨꯕꯨ ꯏꯟꯗꯤꯌꯥꯒꯤ ꯒꯒꯟꯌꯥꯟ ꯃꯤꯁꯟꯒꯤ ꯕꯖꯦꯠ ꯑꯁꯤꯗ ꯑꯃꯨꯛ ꯌꯦꯡꯁꯤ꯫ ꯃꯁꯤ ꯑꯇꯣꯞꯄ ꯀꯟꯇ꯭ꯔꯤꯁꯤꯡꯒ ꯀꯥ ꯍꯦꯟꯅ ꯀꯝꯄꯤꯌꯔ ꯇꯧꯔꯨꯕꯒꯤ ꯆꯥꯡꯗ ꯂꯩꯕꯁꯨ ꯅꯠꯇꯦ, ꯍꯥꯏꯕꯗꯤ ꯑꯗꯨꯛꯀꯤ ꯃꯇꯤꯛ ꯔꯦꯁꯇ꯭ꯔꯤꯛꯇꯦꯗ ꯕꯖꯦꯠ ꯑꯃꯗ ꯑꯗꯨꯒ ꯍꯥꯏ ꯀ꯭ꯋꯥꯂꯤꯇꯤꯗ ꯁꯦꯝꯕ ꯁ꯭ꯄꯦꯁ ꯃꯤꯁꯟ ꯑꯃꯁꯨ ꯑꯣꯏꯔꯤ꯫ ꯃꯁꯤꯅꯤ ꯏꯟꯗꯤꯌꯥꯒꯤ ꯁ꯭ꯇꯔꯦꯡꯊ꯫ ꯃꯌꯥꯝꯒꯤꯗꯃꯛ ꯂꯦꯞꯇꯅ ꯏꯟꯐꯣꯔꯃꯦꯇꯤꯚ ꯑꯣꯏꯔꯕ ꯚꯤꯗꯤꯑꯣ ꯀꯌꯥ ꯑꯃ ꯄꯨꯗꯨꯅ ꯂꯥꯛꯄꯗ ꯊꯋꯥꯏ ꯍꯥꯞꯄꯤꯕ ꯑꯣꯏꯅ ꯆꯦꯅꯦꯜ ꯑꯁꯤꯕꯨ ꯁꯄꯣꯔꯠ ꯇꯧꯕꯤꯔꯝꯃꯨ꯫